Ichana, nangna hangliba wahangdo ai khange. Sanathoi khanglabadi khumo haibagi mityenga loinana Ichanda mitkuptana yenglaga lei. Ichan Sanathoi gi makhuttu lamduna pairai aduga hanadagi saruk chama hena mapi tana. Sanathoi tawfam ama khangdre ngasigi numitsi mang oiramabadi phanida khanba hawraklabani. Sanathoina nangbu kapkano nasasi wabana yararoiba. Sanathoi aise Sanathoisu Ichanna hairakadoribadu nupinina adum wakhal tare. Aise dakabagi asengbu maral oikre. Sanathoida konsillaga hik hik launa amu kapthorakle. Sanathoi Ichanbu konsinbiba pakna ngamjade makhuttu thak thak niklaga yam wana mahaki mamanabibu konsinbi. Ichansu Sanathoibu kolaga mathamoida leiriba maichak adubu pothajari. Sanathoina Ichanbu inthoklaga mapi daithokpiraga seba nang kappa hemankre nasadu yengba ngamdreba wakhal kharasu phathaba aibu matau karamna wakhal phathau haibano ayam wai Sanathoi ngarang mana ibu pangal soli haiduna namduna kudum jankibane. Ngarangi wadu makha tana amuk tamjarai wari lirai. Ichan wakhal khangta tarai adudagi fuk hawgalaga mana leiriba mafam adu kadaidano koyeng yengi hotel gumba amadani haibadi adum khangabani. Ngasai khabana mabu namduna gari mamangda famhankhiba adudagi khabana mahaki machinda rumal mensinkibadu ningsinglai. Mana madu ningsinglingai khaba thong hangdoklaga changai. Ichan hawgalamba ubada nokmi nokmi ka tawjarai. Makhutta kari karino mayam amasu paiduna pusilakli aduga table amada thamlaga khabana hawgalamedana. Ichanna karino da khabana tawbidi basibo kaidorage aina khangsinnadabi adum khumaibani. Ichan famungdagi kumtharaklaga sauna hairei aibu yumda thilo karige adoda ai khangde aibu yumda thimbiyo. Khabadu phamtharaga mana puraklibasin adu hangdoklaga yengna hayeng numidang wairam sagai ahalaman singda thilalage madu ai ngamoye nang ngamoy harsu yaroi kegi yaroi thino kanade sakha jathokse adoda khangde hojim aibu yumda thilo sakha jathokse ba charoye ai adudi fare punna dose. Khabadu mana hangdo amiba mayamdu loina khomjilaga dustbin da hapchinki aduga Ichangi nakta makhutka tungda punchilaga lepi nokmi ga tawraga mangak paitharaga yenglai. Maduda Ichandi sauri banina laithoaga lei. Kaino adu kana sauri dubo nasana khangdro aibu thilo haidu hainu banangbo haide aidu thinda basum yayaroi amta famose famoye as lepaga dum laidoraba nangna thindrasu ai tomda satkhini. Khaba nokning mandana nokthorakle hey angawi nangna thanda kamai chatki haibano pungse tara helabane thengba thengdaba mathau tade nang kamaina thongji hangdolaga chatoinoba mapanda thonglon silabane. Ichan khabada machin bomthoklaga yengai khaba michiga khachilai. Ichan khabagi manaktagi makhong thanglaga chathige tawbada khabana mangda thachilaga kaidano hando hamo gyantana wari sanase nangna hairaga aina hekta yakadra yadrasu namdana famaledana hando nang aina haibiya fajana da famo famningde oh adu oidi. Ichangi makhutta pairei maduda Ichanna kanthoknabu honajai adubu khabana kanba henbanina Ichanbu namduna famungda famhali. Adumaina famba kaidauge nangbo. Ichan machi lengdabi machin pomthoklaga karisu tawba ngamdana lei makhut ani dusu kanna paisinai changsilo. Ichan tasinnade maduda khabadu Ichangi mangda makhwang melaga lepai khita changsilo me nangbo. Ichanna tabidrabada khabadu makhwang kontharakle adudagi Ichangi maida naksilaga nokfe tawraga yengjai.
ꯑꯝꯇ ꯆꯪꯁꯤꯜꯂꯣꯗ ꯅꯨꯡꯁꯤ ꯄꯟꯊꯨꯡ ꯅꯨꯃꯤꯠꯁꯤꯗꯒꯤ ꯍꯧꯔꯒ ꯑꯗꯨꯛ ꯌꯥꯝꯅ ꯅꯤꯡꯉꯥꯏ ꯇꯧꯔꯗꯨꯅꯗꯤ ꯍꯌꯦꯡꯋꯥꯏ ꯏꯅꯥꯛꯇꯒ ꯂꯩꯔꯗꯤ ꯅꯪꯒꯤ ꯅꯤꯡꯉꯥꯏꯗ ꯑꯩꯁꯦ ꯉꯥꯎꯗꯣꯔꯤꯅꯦꯀꯣ ꯁꯨꯡꯁꯥꯎ ꯁꯥꯎꯗꯕꯤ ꯏꯆꯟꯕꯨ ꯁꯥꯎꯕ ꯐꯅꯅꯕ ꯇꯧꯖꯔꯤꯕꯅꯤ ꯍꯩꯃꯥ ꯆꯪꯁꯤꯜꯂꯣꯕ ꯅꯪ ꯆꯪꯁꯤꯜꯂꯨ ꯌꯥꯗ꯭ꯔꯗꯤ ꯑꯩꯅ ꯑꯣꯏꯅ ꯏꯟꯁꯤꯜꯂꯛꯑꯅꯤ ꯃꯗꯨ ꯍꯦꯛ ꯍꯥꯏꯔꯛꯄꯗꯒꯤ ꯏꯆꯟꯗꯨ ꯁꯥꯎꯔꯕꯁꯨ ꯁꯥꯎꯅ ꯆꯪꯁꯤꯜꯂꯤ ꯈꯥꯕꯗꯨ ꯋꯥꯏ ꯁꯪꯕꯒꯤ ꯃꯑꯣꯡꯗ ꯐꯝꯊꯔꯛꯑꯒ ꯍꯤꯞꯊꯈꯤ ꯏꯆꯟꯗꯤ ꯂꯣꯟꯅ ꯃꯄꯤ ꯁꯤꯟꯊꯕ ꯍꯧꯔꯕꯅꯤ ꯃꯍꯥꯛꯅ ꯇꯧꯔꯤꯕꯁꯤ ꯀꯔꯤꯅꯣ ꯃꯪꯗ ꯊꯣꯛꯄ ꯊꯧꯗꯣꯛ ꯑꯣꯏꯔꯝꯃꯣꯅ ꯂꯥꯏ ꯅꯤꯡꯖꯕ ꯍꯧꯔꯛꯂꯦ ꯑꯗꯨꯕꯨ ꯃꯪꯗꯤ ꯅꯠꯇꯕꯅꯤꯅ ꯀꯔꯝꯅ ꯑꯣꯏꯊꯣꯛꯀꯅꯤ ꯃꯤꯠ ꯆꯦꯖꯦꯠ ꯎꯏꯁꯤꯟꯗꯨꯅ ꯎꯏꯁꯤꯜꯂꯤꯕ ꯃꯤꯠꯇꯨꯅ ꯄꯥꯡꯊꯣꯔꯛꯄꯗ ꯌꯨꯝꯗ ꯂꯩꯔꯝꯂꯕꯗꯤ ꯄꯣꯛꯄꯒꯤ ꯃꯍꯩ ꯌꯥꯟꯒꯅꯤ ꯈꯟꯖꯩ ꯑꯗꯨꯕꯨ ꯎꯏꯁꯤꯜꯂꯤꯕ ꯃꯤꯠꯇꯨꯅ ꯄꯥꯡꯊꯣꯛꯇ꯭ꯔꯤꯉꯩꯗ ꯈꯥꯕꯅ ꯀꯧꯕ ꯍꯧꯔꯛꯏ ꯑꯕꯦꯝ ꯑꯕꯦꯝꯃ ꯏꯆꯟ ꯃꯍꯥꯛꯀꯤꯁꯤ ꯃꯪ ꯅꯠꯇ꯭ꯔꯦ ꯈꯜꯂꯨꯕꯗ ꯃꯤꯠ ꯄꯥꯡꯅꯤꯡꯕ ꯄꯣꯛꯇꯕꯒꯤ ꯃꯊꯛꯇ ꯈꯨꯗꯛꯁꯤꯗ ꯁꯤꯔꯕꯗꯤ ꯀꯌꯥꯗ ꯄꯦꯟꯖꯒꯅꯤ ꯍꯥꯏꯕ ꯐꯥꯎꯕ ꯈꯟꯒꯠꯂꯛꯂꯦ ꯇꯥꯗ꯭ꯔꯣ ꯅꯪꯕꯣ ꯊꯦꯡꯉꯦ ꯇꯨꯝꯃꯁꯤꯗ ꯏꯆꯟ ꯈꯨꯝꯗꯦ ꯑꯗꯨꯃꯛ ꯃꯤꯠ ꯎꯏꯁꯤꯜꯂꯒ ꯂꯩ ꯇꯨꯝꯃꯁꯤꯗ ꯅꯪ ꯇꯨꯝꯃꯣ ꯑꯗꯨꯗꯤ ꯀꯗꯥꯏꯗꯒꯤ ꯌꯥꯗꯣꯏꯕ ꯏꯆꯟ ꯑꯃꯨꯛꯁꯨ ꯈꯨꯝꯃꯛꯈꯤꯗ꯭ꯔꯦ ꯈꯥꯕꯗꯨ ꯍꯤꯞꯂꯝꯕꯗꯒꯤ ꯍꯧꯒꯠꯂꯒ ꯐꯝꯃꯛꯏ ꯑꯗꯨꯒ ꯏꯆꯟꯗ ꯆꯦꯞꯊꯔꯒ ꯌꯦꯡꯉꯤ ꯑꯁ ꯎꯏꯔꯕ ꯃꯥꯅ ꯇꯨꯝꯃꯁꯦ ꯌꯥꯗ꯭ꯔꯤꯁꯤꯗꯤ ꯎꯏꯁꯤꯜꯂꯝꯕ ꯃꯤꯠꯇꯨ ꯈꯪꯄꯥꯡ ꯄꯥꯡꯊꯣꯔꯛꯂꯦ ꯑꯗꯨꯒ ꯎꯏꯗꯅ ꯂꯩꯗꯣꯏ ꯁꯔꯨꯛ ꯀꯣꯛ ꯇꯨꯝꯃꯁꯦꯕ ꯍꯟꯖꯤꯟ ꯍꯟꯖꯤꯟ ꯍꯥꯏꯔꯒ ꯂꯩꯕꯗꯨꯗ ꯏꯆꯟ ꯇꯥꯕꯗ ꯍꯩꯅꯗꯕ ꯄꯣꯛꯂꯗꯨꯅ ꯅꯪ ꯇꯨꯝꯅꯤꯡꯉꯗꯤ ꯇꯨꯝꯃꯣ ꯑꯁ ꯑꯩꯅꯗꯤ ꯑꯩꯁꯦ ꯂꯥꯏꯕꯛ ꯐꯕ ꯅꯨꯄꯥꯅꯤ ꯈꯜꯂꯤꯀꯥꯟꯁꯤꯗ ꯑꯗꯨꯒ ꯃꯥꯅ ꯑꯩꯅꯗꯤ ꯏꯄꯣꯛ ꯅꯨꯃꯤꯠꯇ ꯑꯩ ꯅꯨꯄꯤꯒ ꯔꯣꯃꯥꯟꯁ ꯇꯧꯔꯗꯣꯏꯅꯤ ꯀꯥꯏꯅ ꯋꯥꯈꯜꯁꯦ ꯅꯨꯡꯉꯥꯏꯊꯣꯛꯏ ꯑꯗꯨꯒ ꯃꯥꯅ ꯑꯗꯨꯝ ꯄꯩꯊꯣꯛꯑꯗꯅ ꯃꯤ ꯁꯨꯃꯥꯏꯅ ꯃꯄꯣꯛ ꯅꯨꯃꯤꯠꯇ ꯅꯨꯡꯁꯤ ꯄꯟꯊꯨꯡ ꯌꯧꯕ ꯀꯥꯏꯗꯣ ꯍꯔꯥꯎꯔꯝꯒꯅꯤ ꯑꯩꯕꯨ ꯍꯥꯏꯅꯤꯡꯉꯥꯏ ꯂꯩꯇꯅ ꯍꯔꯥꯎꯖꯩ ꯑꯗꯣ ꯑꯩꯉꯣꯟꯗꯒꯤ ꯏꯃꯥ ꯄꯥꯕꯨꯡꯅ ꯍꯦꯟꯅ ꯍꯔꯥꯎꯔꯤꯕꯅꯤ ꯑꯩꯅ ꯅꯪ ꯆꯦꯟꯕꯒꯤ ꯄꯥꯎ ꯄꯤꯈꯤꯕꯗꯅꯦ ꯃꯈꯣꯏꯅ ꯍꯔꯥꯎꯕꯁꯤꯗꯤ ꯅꯪꯁꯦ ꯂꯥꯏ ꯇꯥꯒꯩ ꯂꯨꯅ ꯇꯧꯗꯣꯏꯅꯦ ꯑꯩꯉꯣꯟꯗꯒꯤ ꯏꯃꯥ ꯄꯥꯕꯨꯡꯅ ꯍꯦꯟꯅ ꯅꯪ ꯂꯨꯅ ꯇꯧꯗꯣꯏꯅꯦ ꯈꯥꯕꯅ ꯉꯥꯡꯂꯤꯗꯨ ꯇꯥꯕꯤꯕ ꯅꯠꯇꯦ ꯏꯆꯟ ꯁꯪꯁꯥꯔ ꯑꯃꯗꯅꯤ ꯃꯥꯅ ꯂꯩꯔꯤꯕꯗꯨ ꯃꯁꯥꯅ ꯈꯥꯕꯒꯤ ꯃꯅꯥꯛꯇ ꯂꯩꯔꯕꯁꯨ ꯃꯍꯥꯛꯀꯤ ꯄꯨꯛꯅꯤꯡ ꯋꯥꯈꯜꯗꯤ ꯈꯥꯕꯒꯤ ꯃꯅꯥꯛꯇ ꯂꯩꯕ ꯅꯠꯇꯦ ꯑꯗꯣ ꯅꯤꯡꯁꯤꯡꯂꯤꯉꯩꯗ ꯑꯩ ꯅꯉꯣꯟꯗ ꯀꯩꯅꯣꯝꯇ ꯁꯦꯡꯗꯣꯛꯍꯧꯒꯦ ꯇꯥꯅꯤꯡꯗꯦ ꯑꯩ ꯍꯩ ꯃꯁꯤ ꯇꯥꯅꯤꯡꯗꯦ ꯀꯥꯏꯅ ꯍꯦꯛꯇ ꯍꯥꯏꯅꯦ ꯑꯩꯅ ꯅꯪꯁꯦ ꯅꯈꯣꯏ ꯈꯨꯟꯗ ꯂꯥꯛꯑꯒ ꯊꯤꯒꯦ ꯍꯦꯛ ꯈꯟꯕ ꯍꯧꯔꯛꯄꯗꯅꯦ ꯅꯣꯡꯃ ꯅꯣꯏ ꯀꯣꯂꯦꯖꯇ ꯎꯕꯒꯤ ꯋꯥꯅꯤꯗ ꯏꯆꯟꯅ ꯀꯩꯝꯇ ꯈꯨꯝꯃꯛꯇ꯭ꯔꯁꯨ ꯈꯥꯕꯗꯨ ꯃꯍꯥꯛꯀꯤ ꯋꯥꯔꯤ ꯂꯤꯐꯝ ꯊꯣꯛꯄ ꯑꯗꯨꯝ ꯄꯪꯂꯤꯗ ꯂꯤꯔꯤ ꯅꯣꯡꯃ ꯁꯅꯥꯊꯣꯏꯅꯦ ꯑꯗꯒꯤ ꯏꯅꯥꯎꯕ ꯅꯈꯣꯏ ꯑꯍꯨꯝ ꯂꯝꯕꯤꯗ ꯂꯩꯔꯝꯕꯗ ꯑꯣꯖꯥ ꯑꯃꯅ ꯍꯟꯅꯔꯣꯅ ꯍꯥꯏꯔꯝꯕꯗꯣ ꯑꯗꯣ ꯑꯩꯁꯨ ꯌꯥꯎꯔꯤꯕꯅꯦ ꯍꯟꯗꯛꯇꯤ ꯏꯆꯟ ꯈꯥꯕꯗ ꯍꯥꯏꯔꯞ ꯌꯦꯡꯖꯔꯛꯏ ꯈꯥꯕ ꯃꯊꯟꯇ ꯃꯣꯟꯗꯥ ꯑꯃꯗ ꯅꯤꯡꯁꯤꯡꯖꯔꯛꯏ ꯅꯨꯃꯤꯠꯇꯨꯗ ꯑꯣꯖꯥꯗꯨꯅ ꯃꯈꯣꯏꯗ ꯐꯖꯅ ꯆꯠꯂꯣ ꯍꯥꯏꯕꯗ ꯈꯥꯕꯅ ꯆꯦꯞꯊꯔꯒ ꯏꯆꯟꯕꯨ ꯌꯦꯡꯖꯈꯤꯕꯗꯨ ꯅꯤꯡꯁꯤꯡꯂꯛꯏ ꯒꯥꯔꯤ ꯍꯦꯛ ꯊꯧꯕꯒ ꯑꯣꯖꯥ ꯌꯥꯏꯃꯅ ꯀꯩꯅꯣ ꯃꯣꯟꯒ ꯅꯣꯏꯗꯨꯕꯣ ꯈꯥꯕꯅ ꯅꯇꯩꯃ ꯌꯥꯎꯕ ꯑꯗꯨꯒꯤꯅꯤ ꯌꯥꯏꯃ ꯉꯛꯅ ꯍꯪꯖꯔꯛꯏ ꯅꯪꯒꯤꯕꯣ ꯀꯔꯝꯕ ꯇꯣꯈꯥꯏꯅ ꯑꯃ ꯂꯦꯞꯍꯧꯔꯤꯗꯣ ꯑꯣ ꯅꯨꯄꯤ ꯈꯟꯕ ꯍꯧꯔꯛꯑꯕ ꯈꯟꯗ꯭ꯔꯗꯤ ꯑꯩꯒꯤ ꯊꯃꯣꯏꯗ ꯂꯥꯠꯇꯨꯅ ꯊꯝꯂꯤꯕ ꯅꯨꯡꯁꯤꯕꯤꯅꯦ ꯃꯍꯥꯛ ꯈꯪꯉꯕ ꯂꯤꯇꯔꯦꯆꯔ ꯇꯥꯛꯄꯒꯤ ꯍꯧꯅꯕꯤ ꯍꯧꯔꯦꯗꯅ ꯑꯩꯅ ꯇꯝꯃꯤꯕ ꯂꯧꯔꯤꯕ ꯂꯥꯏꯔꯤꯛꯇꯣ ꯑꯩꯅ ꯍꯩꯅꯕꯩꯅꯦ ꯄꯥꯕꯨꯡꯅ ꯃꯧ ꯍꯥꯏꯕ ꯆꯠꯀꯗꯧꯔꯦ ꯆꯠꯇ꯭ꯔꯤꯉꯩꯗ ꯑꯄꯥꯝꯕ ꯄꯨꯁꯤꯜꯍꯧꯗꯕ ꯌꯥꯗ꯭ꯔꯦ ꯅꯨꯄꯥꯁꯦ ꯁꯤꯡꯗꯤ ꯁꯤꯡꯉꯦꯅꯦꯀꯣ ꯁꯤꯡꯗ꯭ꯔꯗꯤ ꯏꯕꯣ ꯕꯤꯑꯦ ꯂꯣꯏꯕ ꯉꯥꯏꯈꯤꯒꯦ ꯇꯧꯕꯅꯦ ꯑꯗꯨꯅ ꯑꯃꯨꯛꯀ ꯍꯦꯟꯅ ꯃꯑꯣꯡ ꯇꯥꯔꯦ ꯅꯪ ꯃꯨꯛ ꯁꯤꯡꯕ ꯑꯩꯈꯣꯏꯒꯤ ꯏꯔꯛꯇ ꯌꯥꯎꯔꯛꯇ꯭ꯔꯤꯕꯨ ꯂꯥꯏꯔꯤꯛ ꯇꯝꯕꯁꯨ ꯋꯥꯈꯜ ꯇꯥꯅ ꯇꯝꯕ ꯑꯩꯈꯣꯏꯅ ꯅꯨꯄꯤ ꯑꯉꯥꯡꯒ ꯅꯪꯅ ꯅꯁꯥ ꯀꯣꯝꯅ ꯁꯦꯜꯁꯨ ꯕꯥꯔꯤꯗ ꯄꯥꯏꯁꯤꯜꯂꯒ ꯊꯝꯃꯦ ꯂꯨꯍꯣꯡꯕꯗ ꯆꯪꯗꯧꯕ ꯁꯦꯜ ꯑꯃ ꯂꯣꯏꯅ ꯂꯩꯔꯝꯃꯅꯤ ꯑꯗꯨꯕꯨꯗꯤ ꯈꯥꯕ ꯃꯊꯟꯇ ꯅꯤꯡꯁꯤꯡꯂꯒ ꯅꯣꯛꯆꯔꯤ ꯏꯆꯟꯗ ꯌꯦꯡꯉꯛꯄꯗ ꯇꯔꯪ ꯑꯃꯗ ꯃꯪꯂꯒ ꯂꯩꯔꯝꯃꯤ ꯈꯥꯕꯅ ꯀꯩꯗꯧꯔꯒꯦ ꯅꯪꯕꯣ ꯃꯗꯨ ꯍꯦꯛ ꯍꯪꯂꯨꯕꯗꯒꯤ ꯃꯥꯏ ꯈꯨꯝꯖꯤꯜꯂꯒ ꯀꯞꯊꯣꯔꯛꯂꯦ ꯀꯩꯒꯤꯅꯣ ꯅꯪꯅ ꯑꯗꯨꯃꯥꯏꯅ ꯀꯞꯄꯤꯗꯨꯕꯣ ꯑꯩ ꯅꯪꯗ ꯍꯥꯏꯗꯧꯕ ꯋꯥꯠꯂꯤ ꯏꯆꯟꯅ ꯀꯩꯝꯇ ꯇꯥꯅꯤꯡꯗꯦ ꯑꯩ ꯀꯩꯝꯇ ꯇꯥꯕ ꯄꯥꯝꯗꯦ ꯅꯪꯕꯨ ꯇꯥꯗ꯭ꯔꯁꯨ ꯇꯥꯗꯕ ꯌꯥꯔꯣꯏ ꯑꯩ MUꯗ ꯏꯪꯂꯤꯁ ꯗꯤꯄꯥꯔꯠꯃꯦꯟꯗ ꯑꯣꯖꯥ ꯑꯣꯏꯅ ꯄꯨꯔꯤ ꯍꯧꯖꯤꯛ ꯃꯁꯦ ꯅꯪꯉꯣꯟꯗ ꯑꯩ ꯑꯗꯨꯅꯦ ꯑꯗꯥꯅꯦ ꯇꯥꯛꯅꯤꯡꯕꯒꯤ ꯇꯥꯛꯄ ꯅꯠꯇꯦ
ꯑꯩꯒꯤ ꯊꯋꯥꯏ ꯑꯣꯏꯔꯤꯕꯤ ꯅꯪꯒꯤ ꯅꯐꯝꯗ ꯑꯔꯣꯠꯄ ꯋꯥꯐꯝ ꯊꯝꯅꯤꯡꯗꯕꯒꯤ ꯍꯥꯏꯔꯤꯕꯅꯤ ꯑꯩ ꯅꯪꯕꯨ ꯄꯨꯟꯁꯤꯒꯤ ꯋꯥꯔꯧꯒꯅꯤ ꯑꯩꯉꯣꯟꯗ ꯍꯥꯟꯅ ꯀꯔꯤꯝꯇꯁꯨ ꯈꯪꯍꯟꯗꯕ ꯑꯩꯅ ꯅꯪꯉꯣꯟꯗ ꯃꯇꯧ ꯀꯔꯝꯅ ꯈꯪꯍꯟꯒꯅꯤ ꯅꯪꯗꯤ ꯑꯩꯕꯨ ꯎꯕꯗ ꯍꯩꯅꯗꯕ ꯄꯩꯊꯣꯛꯑꯒ ꯍꯟꯅꯁꯨ ꯌꯦꯡꯕꯤꯗꯅ ꯃꯗꯨꯗꯕꯨ ꯃꯇꯧ ꯀꯔꯝꯅ ꯑꯩꯁꯨ ꯅꯨꯡꯁꯤꯔꯨꯕ ꯀꯧꯕꯅꯤꯅ ꯅꯪꯕꯨ ꯑꯉꯝꯕ ꯎꯄꯥꯏ ꯑꯃ ꯁꯤꯟꯅꯔꯒ ꯏꯅꯥꯛꯇ ꯊꯝꯍꯧꯔꯒꯦ ꯈꯜꯂꯛꯄ ꯇꯥꯕꯅꯤ ꯅꯪꯗꯤ ꯑꯩꯉꯣꯟꯗ ꯑꯩꯅ ꯀꯧꯕ ꯐꯥꯎ ꯈꯨꯝꯕꯤꯗ꯭ꯔꯦ ꯑꯗꯨꯗꯗꯤ ꯅꯪꯅ ꯑꯩꯒꯤ ꯒꯥꯔꯤꯗ ꯑꯃꯨꯛꯀꯪ ꯇꯣꯡꯂꯗꯤ ꯈꯟꯗꯨꯅ ꯉꯥꯏꯖꯔꯛꯄꯅꯤ ꯇꯥꯏꯕꯪ ꯃꯄꯨꯅ ꯊꯧꯖꯥꯟꯕꯤꯔꯦ ꯅꯪ ꯅꯕꯨꯛꯆꯦꯜ ꯌꯥꯝ ꯄꯤꯛꯄ ꯃꯤꯅꯤ ꯅꯪꯉꯣꯟꯗ ꯑꯩꯅ ꯍꯥꯏꯈ꯭ꯔꯗꯨꯗꯤ ꯑꯩ ꯄꯨꯛꯆꯦꯜ ꯄꯤꯛꯂꯛꯀꯅꯤ ꯄꯨꯛꯆꯦꯜ ꯄꯤ ꯍꯥꯏꯖꯔꯁꯨ ꯅꯪ ꯐꯪꯍꯧꯔꯒ ꯂꯣꯏꯔꯦ ꯑꯩꯒꯤꯗꯤ ꯋꯥ ꯉꯥꯡꯅ ꯉꯥꯡꯅ ꯃꯣꯕꯥꯏꯜ ꯌꯦꯡꯂꯨꯕꯗ ꯄꯨꯡ 12 ꯇꯥꯔꯝꯒꯗꯧꯔꯦ ꯊꯦꯡꯉꯦ ꯇꯨꯝꯊꯣꯛꯑꯁꯦ ꯏꯆꯟꯒꯤ ꯈꯨꯠ ꯂꯥꯝꯗꯨꯅ ꯄꯥꯏꯒꯦ ꯇꯧꯏ ꯄꯥꯏꯔꯛꯀꯅꯨ ꯑꯗꯨꯗꯤ ꯀꯗꯥꯏꯗ ꯌꯥꯗꯣꯏꯕ ꯃꯗꯨ ꯍꯥꯏꯔꯒ ꯏꯆꯟꯒꯤ ꯃꯈꯨꯠꯇꯨ ꯅꯝꯗꯨꯅ ꯄꯥꯏꯁꯤꯟꯈꯤ ꯋꯥꯔꯤ ꯂꯤꯕ ꯂꯣꯏꯔꯛꯄꯗ ꯏꯆꯟ ꯀꯞꯆꯕ ꯅꯠꯇꯅ ꯀꯔꯤꯁꯨ ꯄꯥꯝꯕꯩ ꯂꯩꯖꯗ꯭ꯔꯦ ꯏꯆꯟꯅ ꯅꯨꯄꯤꯒꯤ ꯃꯄꯣꯛꯁꯦ ꯀꯌꯥꯗ ꯇꯣꯜꯂꯤꯕꯅꯣ ꯁꯅꯥꯊꯣꯏ ꯄꯨꯛꯅꯤꯡꯅ ꯌꯥꯅꯤꯡꯗ꯭ꯔꯕꯁꯨ ꯀꯔꯤꯁꯨ ꯇꯧꯕ ꯉꯝꯗꯦ ꯑꯗꯨꯃꯛ ꯃꯤꯅ ꯈꯨꯗꯨꯝ ꯆꯜꯂꯤꯕꯁꯤꯅꯦ ꯑꯩꯅ ꯍꯧꯖꯤꯛ ꯁꯤꯕꯗ ꯃꯤꯅ ꯀꯔꯤ ꯍꯥꯏꯅꯒꯅꯤ ꯁꯅꯥꯊꯣꯏ ꯁꯅꯥꯊꯣꯏꯅ ꯑꯗꯨꯃꯥꯏꯅ ꯍꯥꯏꯒꯅꯣ ꯑꯩꯈꯣꯏꯅ ꯈꯟꯊꯍꯧꯗꯕꯗꯒꯤ ꯊꯣꯛꯈꯤꯕꯅꯦ ꯅꯪꯒꯤ ꯅꯐꯝꯗ ꯑꯩꯈꯣꯏ ꯌꯥꯝꯅ ꯂꯥꯜꯂꯕꯅꯦ ꯏꯆꯟ ꯅꯈꯣꯏ ꯂꯥꯟꯗꯤꯌꯦ ꯁꯅꯥꯊꯣꯏ ꯑꯩ ꯑꯣꯏꯔꯕꯁꯨ ꯅꯪꯅ ꯋꯥꯅ ꯂꯩꯕꯗ ꯅꯨꯡꯉꯥꯏꯔꯣꯏꯌꯦ ꯂꯥꯜꯂꯤꯕꯁꯦ ꯑꯩꯅ ꯌꯥꯝꯕꯨꯡꯒꯤ ꯋꯥꯈꯜ ꯊꯥꯗꯣꯛꯄ ꯉꯝꯗꯕꯁꯦ ꯃꯁꯦ ꯑꯩꯒꯤ ꯑꯁꯣꯏꯕꯅꯦ ꯑꯗꯨꯕꯨ ꯁꯅꯥꯊꯣꯏ ꯀꯔꯤꯒꯨꯝꯕ ꯉꯁꯤ ꯑꯩꯅ ꯊꯨꯡꯂꯨꯔꯤꯕ ꯑꯁꯦ ꯌꯥꯝꯕꯨꯡꯒꯤ ꯃꯀꯥꯗ ꯑꯣꯏꯔꯝꯂꯕꯗꯤ ꯑꯩꯅ ꯀꯌꯥꯗ ꯄꯦꯟꯖꯗꯧꯕ ꯑꯗꯨꯕꯨ ꯈꯟꯖꯕ ꯅꯤꯡꯖꯕꯗ ꯃꯉꯥꯏꯔꯅꯤꯀꯣ ꯌꯥꯝꯕꯨꯡꯒ ꯑꯃꯨꯛ ꯍꯟꯅ ꯊꯦꯡꯅꯕ ꯊꯣꯛꯂꯕꯁꯨ ꯑꯩꯒꯤ ꯄꯥꯝꯕꯩꯗꯤ ꯑꯃꯠꯇ ꯂꯩꯔꯔꯣꯏ ꯈꯥꯕꯅ ꯑꯩꯒꯤ ꯊꯃꯣꯏ ꯈꯨꯗꯨꯝ ꯆꯟꯕ ꯉꯝꯗ꯭ꯔꯕꯁꯨ ꯃꯄꯥꯜ ꯊꯣꯡꯒꯤ ꯑꯣꯏꯕ ꯈꯨꯗꯤꯡꯗꯤ ꯃꯍꯥꯛꯅ ꯂꯣꯏꯅ ꯂꯪꯒꯣꯏ ꯆꯟꯁꯤꯟꯈ꯭ꯔꯦ ꯃꯗꯨꯗꯒꯤ ꯅꯥꯟꯊꯣꯛꯇꯨꯅ ꯆꯠꯄꯒꯤ ꯊꯧꯅ ꯑꯩꯉꯣꯟꯗ ꯂꯩꯔꯔꯣꯏꯌꯦ ꯁꯅꯥꯊꯣꯏꯁꯨ ꯀꯞꯄ ꯍꯧꯔꯛꯂꯕꯅꯤ ꯀꯔꯝꯅ ꯌꯦꯡꯗꯨꯅ ꯂꯩꯕ ꯉꯝꯒꯅꯤ ꯏꯆꯟꯒꯤ ꯃꯇꯧ ꯑꯗꯨ ꯏꯆꯟ ꯅꯪꯕꯨ ꯅꯥꯔꯛꯀꯅꯤꯕ ꯀꯞꯄꯅꯨꯋꯣ ꯂꯥꯏꯅ ꯇꯝꯂꯝꯕꯅꯤ ꯈꯟꯗꯣꯛꯂꯣꯕ ꯀꯞꯄ ꯅꯠꯇꯅ ꯑꯩꯕꯨ ꯀꯔꯤ ꯇꯧ ꯍꯥꯏꯕꯅꯣ ꯁꯅꯥꯊꯣꯏ ꯀꯞꯇ꯭ꯔꯕꯗꯤ ꯑꯩ ꯊꯃꯣꯏꯁꯦ ꯎꯕꯗ ꯌꯥꯝ ꯋꯥꯏꯌꯦ ꯏꯆꯟ ꯑꯩꯕꯨ ꯈꯟꯖꯤꯜꯂꯒ ꯑꯗꯨꯝ ꯂꯩꯔꯗꯤ ꯌꯥꯔꯔꯣꯏꯕ ꯇꯨꯝꯊꯣꯛꯅꯕ ꯇꯧꯁꯦꯕ ꯁꯦꯕ ꯅꯝꯗꯅ ꯏꯆꯟꯕꯨ ꯇꯨꯝꯅꯕ ꯍꯤꯞꯍꯜꯂꯦ ꯁꯅꯥꯊꯣꯏꯅ ꯃꯇꯥꯏ ꯊꯪꯂꯒ ꯇꯨꯝꯃꯤꯟꯅꯔꯦ ꯍꯤꯞꯆꯩ ꯍꯥꯏꯕꯒꯤ ꯋꯥꯅꯤ ꯑꯗꯨꯕꯨ ꯑꯅꯤꯃꯛ ꯃꯤꯠ ꯎꯏꯁꯤꯟꯕ ꯌꯥꯅꯕꯗꯤ ꯅꯠꯇꯦ ꯁꯅꯥꯊꯣꯏꯁꯨ ꯏꯆꯟꯒꯤ ꯊꯃꯣꯏ ꯁꯣꯛꯅ ꯀꯞꯆꯕ ꯃꯇꯧꯗꯨꯗ ꯋꯥꯈꯜꯅ ꯐꯨꯡꯕꯪꯅꯔꯒ ꯂꯩ ꯏꯆꯟꯗꯤ ꯅꯣꯡꯗꯥꯏꯔꯦꯝꯕ ꯃꯈꯣꯏ ꯑꯅꯤꯒꯤ ꯍꯧꯈꯤꯕ ꯄꯨꯟꯁꯤꯒꯤ ꯇꯥꯡꯀꯛ ꯀꯌꯥ ꯅꯤꯡꯁꯤꯡꯂꯒ ꯂꯦꯞꯄ ꯂꯩꯇꯅ ꯄꯤꯔꯥꯡ ꯑꯗꯨꯃꯛ ꯁꯤꯟꯊꯔꯤ ꯀꯞꯄꯔꯣꯏꯒꯦ ꯈꯜꯂꯕꯁꯨ ꯀꯔꯝꯅ ꯉꯝꯒꯅꯤ ꯊꯃꯣꯏ ꯑꯃꯅ ꯌꯥꯅꯤꯡꯗꯕ ꯃꯐꯝꯗ ꯋꯥꯏꯊꯨꯡꯕꯗ ꯊꯃꯣꯏ ꯑꯗꯨ ꯀꯌꯥꯃꯨꯛ ꯌꯥꯝꯅ ꯋꯥꯔꯝꯒꯅꯤ ꯃꯗꯨ ꯆꯩꯅꯥ ꯐꯪꯂꯕ ꯈꯛꯇꯅ ꯈꯪꯒꯅꯤ ꯃꯃꯥ ꯃꯄꯥ ꯑꯃꯗꯤ ꯃꯕꯨꯡ ꯑꯅꯤꯅ ꯀꯞꯆꯕꯗꯤ ꯑꯉꯥꯡ ꯑꯣꯏꯅ ꯆꯦꯟꯕ ꯆꯣꯡꯕꯒꯤꯅꯤ ꯈꯥꯕꯕꯨ ꯌꯥꯅꯤꯡꯗꯕꯒꯤ ꯅꯠꯇꯦ ꯑꯐꯕ ꯃꯇꯤꯛ ꯆꯥꯕ ꯅꯨꯄꯥꯗ ꯋꯥꯏꯊꯨꯡꯕꯅꯤ ꯍꯥꯏꯗꯨꯅ ꯍꯔꯥꯎꯖꯔꯤꯕꯅꯤ ꯑꯃꯔꯣꯝꯗꯗꯤ ꯏꯆꯟꯗꯤ ꯃꯗꯨ ꯑꯃꯠꯇ ꯆꯪꯗꯦ ꯈꯥꯕꯒꯤ ꯅꯨꯡꯉꯥꯏ ꯌꯥꯏꯐꯕ ꯌꯨꯝ ꯀꯩ ꯑꯃꯗꯤ ꯃꯇꯤꯛ ꯆꯥꯕ ꯁꯤꯟꯐꯝꯗ ꯃꯍꯥꯛ ꯀꯔꯤꯁꯨ ꯀꯜꯂꯛꯄ ꯄꯥꯝꯃꯨꯕ ꯇꯧꯗꯦ ꯅꯤꯡꯕ ꯀꯥꯏꯔꯕꯁꯨ ꯀꯔꯤꯕꯨ ꯇꯧꯔꯨꯅꯤ ꯍꯟꯗꯣꯛꯄ ꯌꯥꯕ ꯈꯣꯡꯐꯝꯗꯤ ꯅꯠꯇꯕꯅꯤꯅ ꯅꯤꯡꯉꯝꯗ ꯑꯗꯨꯃꯛ ꯂꯦꯟꯕꯗ ꯃꯇꯥꯔꯦ ꯏꯆꯟ ꯑꯃꯔꯣꯝꯗ ꯈꯥꯕꯁꯨ ꯏꯆꯟꯅ ꯃꯥꯕꯨ ꯌꯥꯅꯤꯡꯗꯕ ꯑꯗꯨ ꯈꯪꯕꯅꯤꯅ ꯀꯣꯜꯁꯨ ꯇꯧꯔꯛꯇꯦ ꯃꯦꯁꯦꯖꯁꯨ ꯊꯥꯔꯛꯇꯦ ꯃꯗꯨꯒꯤꯁꯨ ꯃꯊꯛꯇ ꯂꯩꯀꯥꯏꯗ ꯂꯥꯛꯄꯗꯨꯁꯨ ꯂꯥꯛꯈꯤꯗ꯭ꯔꯦ ꯈꯥꯕꯅ ꯏꯆꯟꯒꯤ ꯊꯃꯣꯏꯅ ꯌꯥꯅꯤꯡꯉꯣꯏꯗꯕ ꯊꯕꯛ ꯑꯃꯠꯇ ꯇꯧꯒꯦ ꯍꯥꯏꯕ ꯈꯟꯈꯤꯗꯦ ꯃꯇꯧ ꯀꯔꯝꯅ ꯏꯆꯟꯅ ꯃꯥꯕꯨ ꯅꯨꯡꯁꯤꯍꯟꯒꯅꯤ ꯌꯥꯅꯤꯡꯍꯟꯒꯅꯤ ꯃꯗꯨꯗꯅꯤ ꯈꯜꯂꯒ ꯂꯩꯔꯤꯕ ꯀꯔꯤꯒꯨꯝꯕ ꯍꯧꯖꯤꯛ ꯃꯍꯥꯛꯅ ꯑꯃꯨꯛ ꯏꯆꯟꯒꯤ ꯃꯅꯥꯛꯇ ꯀꯣꯏꯆꯠ ꯆꯠꯄ ꯑꯗꯨꯗꯒꯤ ꯀꯣꯜ ꯄꯪꯇꯧꯗ ꯇꯧꯁꯤꯟꯕ ꯃꯦꯁꯦꯖ ꯀꯣꯏꯊꯥ ꯊꯥꯖꯤꯟꯕꯗ ꯑꯃꯨꯛꯀ ꯍꯦꯟꯅ ꯏꯆꯟꯅ ꯃꯥꯕꯨ ꯌꯥꯅꯤꯡꯉꯣꯏ ꯍꯥꯏꯕꯁꯨ ꯈꯪꯏ ꯏꯆꯟꯁꯨ ꯀꯝꯗꯧꯔꯤ ꯃꯣꯕꯥꯏꯜ ꯊꯦꯡꯕꯤꯕ ꯅꯠꯇꯦ ꯆꯥꯕ ꯊꯛꯄ ꯂꯨꯕ ꯅꯥꯟꯕ ꯄꯨꯡꯀꯥꯎ ꯀꯥꯎꯈ꯭ꯔꯕꯅꯤ ꯐꯃꯨꯡꯗꯒꯤ ꯁꯨꯡꯍꯦꯟ ꯍꯦꯟꯗꯣꯛꯈꯤꯗ꯭ꯔꯕꯅꯤ ꯃꯁꯥꯁꯨ ꯌꯥꯝꯅ ꯁꯣꯛꯆꯤꯜꯂꯦ ꯌꯦꯡꯕ ꯉꯝꯗꯕ ꯐꯤꯕꯝ ꯑꯣꯏꯁꯤꯜꯂꯛꯂꯕꯅꯤ ꯃꯈꯣꯏꯅ ꯃꯈꯣꯏ ꯑꯣꯏꯈ꯭ರೆ ꯏꯆꯟꯅ ꯆꯦꯟꯈꯤꯕꯗ ꯀꯅꯥ ꯊꯃꯣꯏ ꯀꯥꯏ ꯃꯌꯥꯝꯗꯒꯤ ꯍꯦꯟꯗꯣꯛꯅ ꯅꯤꯡꯕ ꯀꯥꯏꯖꯕꯗꯤ ꯇꯌꯥꯜꯅꯤ
Taibangpan pumbagi awaba khudingmak mahak thakta nantarakpagum chakna taksi sonjai. Tayalna Ichan aina chingnakibadu achumba oiramlaba nang magna asumba tawrakani ai mangda faw mangludabani thajaba thamba yaba karamba nupi leramgani malemsida khwaidagi pukchel sengbini khanjarambi nangmaksu asumna gari wahai hairaga nangi thamoyu fajingani khangdaba nangi nungaiba pigani khangdaba tayal nang wajau chakchau kapchau nathanta maduna nangi khwaidagi matik chabane aduk pangdaba nupa oina poklaga nupagi magul chendaba nangdi sijakho nasagi wasaksu ngakpa ngamdaba kanasu khanghandana kairaba thamoigi chaina khangjinduna lona ajikpada mathamoi khudum chuduna kapchai nungsiba ama kainabada mioi kayagi punsida lekha tahali mioi kaya amana thawai manghali mioi kaya amana ngawhali aduga mioi kaya amana nungaiba porakpasu mayawi adubu anamba awaba ningba kaiba ngaktani khudol tambirambadi numit kharani haukraba matung Sanathoina fi suringaida mobile du ring lai Sanathoina khutadokpa yadrakanda dane laktoise khengo fi subaduda khutchot panina paiba tanbagi paidribani adubu hanjin khinglakpadudadi aruba oiramba tare khanbagi makhut taithoklaga kanano yengbada parigi oirammi oima ai sireda ngasi karinoba kanchadana painingdradine miwata jabatabani pakhatna goldu paikhatjai hello tacho haibaga taubaga parina chaiba haurai mobile du kaidonabra pai dubu nangna ha Sanathoi marai tingthoklaga mobile paidana makhutu lawaida thammi aduga ai fi suba adugine tacho sugani nang Sanathoi khumba ngamdre nangbu karigino aikhoi daga sula lakhidribo laroi gi hairaba ha laktaba ngamadoi Tacho nate khara la khodana ichan ga wari wada ju sanaraba yai fuba horokchani nangsu hamungdagi hendo yadrise uthogriba khotpa yai haibanida fuba palakpaduda taha panthadana khumjarai tacho lake ai fi suba loibaga laage nang ngasi laktradi aina fubadi yengo au tacho thamage phone kakhibaga Sanathoi mathabakta makhut thamlaga sor kamthokjai as pelabani awoiba siramganida figa kona amuk seng surage hananda salhorage thina su fubiba aduga amuksu nate dakhabado tachong hana khangba jalane kemta sawbu khorbu su tawde yamung nong daremda chenbo oiramaba ichana dum thilakko numitane sirabani ngangda leiba kanade ai fadamta chanaba tawdradine bera karani sengdaba fidu sasa sudogle aduga adum chelae pari kibana kuina satana leiba ngambaga nate mana changakpada pari mangolda khungup sengdoklaga leirami Sanathoi ubada mangak thangalaga parina nanglaba Sanathoina tacho chango pabung jatkhabo tacho imadi leibra leite imado ichangi kuthengwa chakhe pabung chu thabak chakre kuthengba chatkhi tabada karigino khangde kadaidano ama nungaifam khangjadaba ihulama faujai adudagi imungda ichangi manakta changakpada ichandu heptuna leirambadagi Sanathoi ubadagi haklangda ngatharaga famlai aduga atappa khonjelda chango Sanathoi ichanda mamittu kro olaga yenglaga wajana hangai karino masi mangani taruk nusida nasado aduk film ka henba kemta satrabo nangbo chaba chadaba chap manareda karino nang nangangli dubo nahan khaidi makhoi ani na wari sanabada kasi pumnin ninbani adubu ngasidi chek mok laude amana ngangbada amana maya karaga marak thatlaga khanaba hobudu tawdre ichanna chinba lengba horakpada kari hairakani Sanathoina khawrangna tadaugi ngaijai aduga Sanathoina chinba lengbadasu ichanna kari hairakadoriba khanna ngaijai asumna ingna tapna wari sanarakani nongmatasu khaludabani makhoi ani magna oirakani thajadaba kayana mitmangda tarang taduna leirakpa aduga oiraklabadi phani ningjaba kaya amana adum oirakhidabana anambani ichanna Sanathoi aise migi oikrani haiba wakalse
ꯍꯦꯛ ꯈꯟꯖꯤꯜꯂꯨꯕ ꯃꯤꯀꯨꯞꯇꯅ ꯌꯥꯝꯕꯨꯡꯕꯨ ꯅꯨꯡꯁꯤꯕꯁꯦ ꯍꯥꯟꯅꯗꯒꯤ ꯁꯔꯨꯛ ꯂꯤꯁꯤꯡ ꯍꯦꯟꯒꯠꯂꯛꯄꯒꯨꯝ ꯐꯥꯎꯔꯛꯑꯦ꯫ ꯁꯅꯥꯊꯣꯏꯅ ꯂꯞꯅꯕꯅ ꯍꯦꯜꯂꯤ ꯍꯥꯏꯅꯩꯗꯨꯗꯤ ꯅꯨꯡꯁꯤꯅꯕꯗꯤ ꯅꯪꯅ ꯉꯁꯤ ꯋꯥꯖꯔꯤꯕꯁꯦ ꯂꯦꯝꯅꯗꯤ ꯃꯥꯡꯉꯣꯏꯌꯦ꯫ ꯏꯆꯟ ꯀꯗꯣꯝꯗꯒꯤꯅꯣ ꯈꯪꯗꯕ ꯅꯤꯡꯕ ꯀꯥꯏꯕꯒꯤ ꯁꯛꯐꯝꯗꯨ ꯃꯥꯡꯍꯟꯈꯤꯗꯨꯅ ꯃꯣꯃꯣ ꯅꯣꯛꯆꯔꯛꯏ꯫ ꯅꯣꯛꯂꯤꯕ ꯃꯤꯅꯣꯛꯇꯨꯒ ꯂꯣꯏꯅꯅ ꯄꯤꯠꯂꯨꯗꯒꯤ ꯄꯤꯔꯥꯡ ꯃꯔꯤꯛ ꯑꯃ ꯑꯅꯤꯁꯨ ꯈꯖꯥꯏ ꯇꯝꯅ ꯁꯤꯟꯊꯔꯛꯂꯦ꯫ ꯑꯩꯒꯤ ꯂꯨꯍꯣꯡꯕꯒꯤ ꯃꯇꯝ ꯂꯦꯞꯄꯅꯤꯀꯣ ꯁꯅꯥꯊꯣꯏ꯫ ꯃꯇꯝ ꯈꯔ ꯂꯩꯈꯤꯒꯦ ꯍꯥꯏꯕꯗꯤ? ꯍꯥ? ꯌꯥꯗꯦ꯫ ꯀꯔꯤꯒꯤꯅꯣ? ꯁꯥꯒꯩꯒꯤ ꯑꯍꯜꯈꯩꯅ ꯌꯥꯗꯦ, ꯏꯃꯥꯅꯁꯨ ꯌꯥꯗꯦꯗ꯫ ꯏꯃꯥꯅꯗꯤ ꯀꯔꯤꯒꯤ? ꯏꯆꯟ ꯁꯅꯥꯊꯣꯏꯗ ꯋꯥꯗꯤ ꯉꯥꯡꯗꯅ ꯌꯦꯡꯂꯛꯏ꯫ ꯃꯤꯠꯌꯦꯡ ꯑꯗꯨꯗ ꯁꯅꯥꯊꯣꯏ ꯋꯥꯈꯜ ꯇꯥꯔꯛꯏ꯫ ꯁꯅꯥꯊꯣꯏꯅ ꯑꯗꯣ ꯅꯪ ꯐꯅ ꯑꯣꯏꯗꯨꯅꯁꯨ ꯅꯁꯥ ꯅꯁꯥ ꯃꯥꯡꯍꯟꯕꯒꯤ ꯋꯥꯈꯜꯗꯤ ꯈꯟꯒꯅꯨꯀꯣ꯫ ꯑꯩ ꯁꯤꯈꯤꯕꯗ ꯀꯔꯤꯁꯨ ꯆꯤꯡꯅꯗꯤꯌꯦ, ꯑꯗꯨꯕꯨ ꯑꯩꯅ ꯃꯤꯒꯤ ꯑꯣꯏꯈ꯭ꯔꯕꯁꯨ ꯑꯃꯨꯛꯇꯪꯗꯤ ꯌꯥꯝꯕꯨꯡꯒꯤ ꯅꯨꯡꯁꯤꯕ ꯁꯛꯇꯝꯗꯣ ꯏꯃꯤꯠꯁꯤꯅ ꯎꯅꯤꯡꯂꯤꯌꯦ꯫ ꯃꯍꯥꯛꯄꯨ ꯎꯖꯕ ꯐꯪꯅꯕꯒꯤꯗꯃꯛꯅꯤ ꯍꯧꯖꯤꯛ ꯐꯥꯎꯕ ꯑꯩꯅ ꯍꯤꯡꯗꯨꯅ ꯂꯩꯔꯤꯕꯁꯦ꯫ ꯃꯗꯨ ꯍꯥꯏꯍꯩꯗꯦꯕ, ꯅꯛꯅꯔꯒ ꯂꯣꯏꯅꯔꯒ ꯅꯨꯡꯁꯤꯅꯔꯛꯄ ꯉꯥꯛꯇꯅꯦ꯫ ꯅꯪꯁꯨ ꯅꯣꯡꯃꯗꯤ ꯁꯣꯏꯗꯅ ꯗꯥꯈꯥꯕꯕꯨ ꯅꯨꯡꯁꯤꯕ ꯄꯣꯛꯂꯛꯀꯅꯤꯌꯦ꯫ ꯁꯅꯥꯊꯣꯏ, ꯑꯩ ꯅꯨꯄꯤꯅꯦ꯫ ꯅꯨꯄꯤ ꯑꯃ ꯑꯣꯏꯅ ꯀꯔꯤ ꯇꯧꯒꯅꯤ, ꯀꯔꯝꯕ ꯈꯣꯡ ꯊꯥꯡꯒꯅꯤ ꯑꯩ ꯈꯪꯉꯦ꯫ ꯃꯗꯨ ꯐꯅ ꯑꯣꯏꯗꯨꯅꯁꯨ ꯑꯩꯒꯤ ꯃꯄꯥꯜ ꯊꯣꯡꯒꯤ ꯑꯣꯏꯕ ꯍꯛꯆꯥꯡꯗꯤ ꯗꯥꯈꯥꯕꯒꯤ ꯑꯣꯏꯔꯕꯁꯨ ꯊꯃꯣꯏꯗꯤ ꯃꯍꯥꯛꯅ ꯀꯩꯗꯧꯅꯨꯡꯗ ꯈꯨꯗꯨꯝ ꯆꯟꯕ ꯉꯝꯂꯣꯏꯌꯦ꯫ ꯍꯟꯗꯛ ꯃꯄꯣꯛ ꯈꯛꯇꯒꯤ ꯅꯠꯇꯦ, ꯃꯄꯣꯛ ꯈꯨꯗꯤꯡꯗ ꯑꯩꯒꯤ ꯊꯃꯣꯏꯗꯤ ꯀꯅꯥ ꯑꯃꯠꯇꯗ ꯁꯤꯟꯅꯔꯣꯏ꯫ ꯅꯪꯕꯨ ꯋꯥꯈꯜ ꯈꯖꯤꯛꯇ ꯍꯣꯡꯉꯨꯕ ꯏꯆꯥꯟ, ꯑꯗꯨꯃꯥꯏꯅ ꯑꯗꯨꯝ ꯈꯜꯂꯒ ꯂꯩꯔꯗꯤ ꯌꯥꯔꯔꯣꯏꯕ꯫ ꯅꯪꯒꯤ ꯅꯇꯧꯁꯤ ꯌꯦꯡꯕꯗ ꯏꯃꯥꯁꯨ ꯄꯥꯕꯨꯡꯁꯨ ꯆꯔꯝ ꯊꯛꯂ ꯈꯜꯂꯝꯃꯔꯣꯏꯌꯦ꯫ ꯑꯗꯨꯒ ꯇꯥꯆꯧꯒ ꯇꯥꯇꯣꯟꯒꯅ ꯀꯔꯤ ꯑꯣꯏꯔꯝꯒꯅꯤ? ꯅꯪ ꯀꯔꯤꯝꯇ ꯈꯟꯊꯗ꯭ꯔꯕꯣ? ꯃꯈꯣꯏꯒꯤ ꯈꯟꯕꯒꯤꯅꯦ ꯑꯩ ꯏꯁꯥꯅ ꯌꯥꯏ ꯈꯨꯝꯂꯤꯕꯁꯦ꯫ ꯑꯩ ꯌꯥꯗꯦ ꯈꯨꯝꯗ꯭ꯔꯤꯁꯤꯗꯤ꯫ ꯑꯗꯣ ꯁꯅꯥꯊꯣꯏ, ꯍꯥꯏꯌꯣ ꯅꯪꯅ ꯍꯥꯏꯅꯤꯡꯕꯗꯣ꯫ ꯌꯥꯝꯕꯨꯡꯗꯣ ꯑꯩꯒꯤ ꯃꯥꯡꯗ ꯑꯃꯨꯛ ꯍꯟꯅ ꯂꯦꯞꯄꯔꯣꯏꯗ꯭ꯔꯥ? ꯃꯍꯥꯛ ꯑꯩꯅ ꯌꯨꯝꯅꯥꯛ ꯁꯥꯒꯩ ꯑꯣꯟꯗ꯭ꯔꯤꯉꯩꯗ ꯑꯩ ꯃꯥꯕꯨ ꯑꯃꯨꯛꯇꯪꯗꯤ ꯅꯨꯡꯁꯤꯅ ꯑꯔꯣꯏꯕ ꯑꯣꯏꯅ ꯌꯦꯡꯅꯤꯡꯉꯦ꯫ ꯑꯩ ꯌꯥꯝꯕꯨꯡꯕꯨ ꯌꯥꯝ ꯅꯨꯡꯁꯤꯌꯦ ꯁꯅꯥꯊꯣꯏ꯫ ꯑꯩꯕꯨ ꯀꯔꯤ ꯈꯨꯝꯃꯨ ꯍꯥꯏꯕꯅꯣ ꯏꯆꯥꯟ? ꯑꯩꯈꯣꯏꯅ ꯃꯔꯝ ꯑꯣꯏꯔꯒ ꯅꯪꯒꯤ ꯊꯃꯣꯏꯗ ꯈꯪꯉꯝꯗꯕꯒꯤ ꯆꯩꯅꯥ ꯄꯤꯍꯜꯂꯦ꯫ ꯑꯁꯨꯝꯅ ꯊꯣꯛꯂꯛꯀꯅꯤ ꯍꯥꯏꯕꯗꯤ ꯊꯥꯖꯔꯨꯗꯕꯅꯦ꯫ ꯏꯅꯥꯎꯕꯅꯁꯨ ꯀꯟꯅ ꯍꯥꯏꯕꯅꯦ, ꯅꯪꯕꯨ ꯅꯨꯄꯥ ꯑꯗꯨꯗ ꯌꯥꯍꯟꯒꯅꯨ, ꯃꯗꯨ ꯅꯨꯄꯥꯗꯣ ꯍꯜꯂꯣꯏ, ꯏꯆꯟꯁꯦ ꯅꯝꯗꯨꯅ ꯂꯧꯕꯤꯈꯤꯅꯤ, ꯏꯆꯟꯗꯣ ꯄꯥꯝꯃꯨꯏ ꯍꯥꯏꯅ꯫ ꯑꯗꯨꯕꯨ ꯑꯩꯅ ꯇꯥꯁꯤꯟꯅꯈꯤꯗꯦ꯫ ꯅꯨꯄꯥ ꯑꯃꯅ ꯅꯨꯄꯥ ꯑꯃꯒꯤ ꯃꯑꯣꯡ ꯃꯇꯧ ꯑꯗꯨꯝ ꯏꯔꯥꯏ ꯂꯥꯏꯅ ꯈꯪꯉꯤ ꯍꯥꯏꯅꯕꯗꯣ ꯆꯨꯝꯂꯕ ꯃꯥꯜꯂꯦ꯫ ꯄꯥꯔꯤꯗꯨ ꯈꯣꯡꯎꯞ ꯁꯦꯡꯕ ꯂꯣꯏꯔꯗꯨꯅ ꯏꯃꯨꯡꯗ ꯆꯪꯉꯛꯄꯗ ꯃꯆꯜ ꯑꯅꯤꯅ ꯁꯥꯟꯅꯔꯤꯕ ꯋꯥꯔꯤꯗꯨ ꯇꯥꯕꯗ ꯊꯣꯡꯖꯤꯜꯗ ꯂꯦꯞꯄꯒ ꯂꯩ꯫ ꯑꯩꯅ ꯃꯥꯕꯨ ꯅꯤꯁꯥ ꯆꯥꯏ ꯈꯪꯅ ꯅꯨꯡꯁꯤꯈꯤꯕꯅꯤ꯫ ꯌꯥꯝꯕꯨꯡꯗ ꯍꯥꯏꯗꯣꯛꯆꯕ ꯉꯝꯗꯕꯅ ꯑꯩꯅ ꯑꯣꯏꯅꯗꯨꯅ ꯃꯉꯣꯟꯗ ꯁꯥꯎꯔꯨꯕꯗꯨꯅ ꯃꯍꯥꯛꯄꯨ ꯑꯩꯉꯣꯟꯗꯒꯤ ꯅꯥꯊꯩꯕ ꯉꯝꯗꯅꯕ ꯃꯔꯨ ꯍꯨꯟꯈ꯭ꯔꯕ꯭ꯔꯥ ꯍꯥꯏꯅ ꯈꯜꯂꯛꯂꯦ ꯑꯩ꯫ ꯃꯆꯟꯒꯤ ꯋꯥꯍꯩꯗꯨ ꯇꯥꯔꯨꯕꯗ ꯄꯥꯔꯤ ꯃꯆꯤꯟꯗ ꯍꯥꯏꯔꯛꯏ꯫ ꯄꯥꯔꯤꯅ ꯀꯔꯤ ꯍꯥꯏꯕ? ꯅꯤꯁꯥ ꯆꯥꯏ ꯍꯥꯟꯅ ꯈꯪꯕ? ꯏꯆꯟꯅ ꯃꯗꯨꯒꯤꯁꯨ ꯃꯊꯛꯇ ꯇꯥꯆꯧꯒꯤ ꯀꯜꯂꯕ ꯋꯥꯍꯩꯁꯤꯡ ꯑꯗꯨꯅ ꯌꯥꯝꯕꯨꯡꯒꯤ ꯊꯃꯣꯏꯕꯨ ꯃꯆꯦꯠ ꯇꯥꯅ ꯀꯥꯏꯍꯜꯂꯝꯒꯅꯤ꯫ ꯄꯥꯔꯤ ꯍꯧꯖꯤꯛꯇꯗ ꯈꯟꯊꯔꯛꯏ꯫ ꯃꯆꯜꯅ ꯃꯁꯥꯅ ꯈꯪꯅ ꯅꯣꯡꯗꯥꯏꯔꯦꯝꯕꯒ ꯂꯣꯏꯅꯕ ꯑꯣꯏꯔꯝꯕ ꯑꯗꯨꯗꯗꯤ ꯃꯊꯃꯣꯏꯗ ꯁꯛꯎꯗꯕ ꯄꯣꯠꯁꯛ ꯑꯃꯅ ꯆꯩꯅꯥ ꯄꯤꯔꯛꯄꯒꯨꯝ ꯐꯥꯎꯔꯛꯏ꯫ ꯑꯩꯒꯤ ꯏꯃꯥꯡꯃꯛꯇꯗ ꯃꯤꯑꯣꯏꯕꯅ ꯇꯥꯕꯗ ꯊꯃꯣꯏ ꯁꯣꯛꯀꯗꯕ ꯋꯥꯍꯩꯗꯨꯅ ꯉꯥꯡꯕꯤ ꯆꯩꯕꯤꯈꯤꯕ, ꯌꯥꯝꯕꯨꯡꯒꯤ ꯊꯃꯣꯏꯗ ꯐꯥꯎꯔꯝꯒꯗꯕ ꯏꯀꯥꯏꯕ, ꯃꯁꯥꯅ ꯃꯁꯥꯕꯨ ꯍꯟꯊꯅ ꯈꯜꯂꯝꯒꯗꯕ ꯄꯨꯝꯕ ꯑꯩꯉꯣꯟꯗꯁꯨ ꯆꯞ ꯃꯥꯟꯅꯅ ꯆꯩꯅꯥꯗꯣ ꯐꯥꯎꯈꯤꯗꯕ ꯅꯠꯇꯦ꯫ ꯑꯩꯒꯤ ꯏꯃꯥꯡꯗ ꯅꯠꯂꯝꯗ꯭ꯔꯕꯗꯤ ꯃꯍꯥꯛꯀꯤ ꯑꯋꯥꯕ ꯄꯣꯠꯂꯨꯝ ꯈꯔ ꯍꯟꯊꯔꯝꯕ ꯌꯥꯏ꯫ ꯅꯨꯃꯤꯠ ꯑꯗꯨꯗ ꯑꯩꯅ ꯃꯍꯥꯛꯀꯤ ꯊꯃꯣꯏꯕꯨ ꯊꯦꯝꯖꯤꯟꯕꯤꯕꯁꯨ ꯐꯪꯈꯤꯗꯦ꯫ ꯏꯆꯥꯟ, ꯇꯥꯆꯧꯅ ꯀꯔꯝꯕ ꯑꯊꯤꯕ ꯋꯥꯍꯩ ꯍꯥꯏꯈꯤꯕꯒꯦ ꯍꯥꯏꯕꯁꯨ ꯅꯪꯅ ꯑꯩꯈꯣꯏꯗ ꯇꯝꯗꯦ꯫ ꯉꯥꯡꯈꯤ ꯆꯩꯈꯤ ꯑꯗꯨ ꯈꯛꯇꯅꯦ ꯑꯩꯈꯣꯏꯅ ꯈꯪꯕ ꯍꯥꯏꯕꯕꯨ꯫ ꯑꯩꯒꯤ ꯏꯆꯤꯜꯁꯤꯅ ꯋꯥꯍꯩꯁꯤꯡ ꯑꯗꯣ ꯄꯟꯕ ꯉꯝꯕꯒꯤ ꯊꯧꯅꯥ ꯂꯩꯇꯕꯒꯤꯅꯦ꯫ ꯑꯩ ꯅꯈꯣꯏꯗ ꯍꯥꯏꯅꯤꯡꯗꯕꯒꯤ ꯅꯠꯇꯤꯌꯦ꯫
ꯍꯣꯏꯁꯦ ꯑꯩ ꯀꯩꯁꯨ ꯈꯟꯗꯦꯕ ꯑꯗꯣ ꯂꯥꯏꯕꯛꯀ ꯇꯝꯂꯝꯗꯕꯒꯤꯅꯤ ꯈꯟꯗꯣꯛꯂꯁꯦ ꯃꯊ꯭ꯋꯥꯏ ꯆꯥꯛꯅ ꯏꯆꯟꯅ ꯑꯩꯈꯣꯏꯗꯤ ꯏꯁꯥꯅ ꯏꯁꯥꯒꯤ ꯂꯥꯏꯕꯛ ꯁꯦꯝꯖꯕ ꯉꯝꯗꯦ ꯑꯩ ꯏꯁꯥꯅ ꯍꯥꯏꯗꯣꯛꯈꯤꯕ ꯋꯥ ꯐꯥꯎꯕ ꯑꯔꯦꯝꯕ ꯇꯥꯗꯨꯅ ꯇꯣꯛꯂꯦ ꯑꯗꯨꯕꯨ ꯗꯥꯈꯥꯕꯗꯤ ꯃꯁꯥꯅ ꯃꯁꯥꯒꯤ ꯂꯥꯏꯕꯛ ꯁꯦꯝꯖꯔꯒ ꯑꯩꯕꯨ ꯅꯨꯃꯤꯠ ꯑꯗꯨꯗ ꯑꯩ ꯆꯤꯡꯅꯈꯤꯗꯕꯗꯤ ꯅꯠꯇꯦ ꯃꯍꯥꯛꯅ ꯃꯔꯩ ꯇꯧꯔꯛꯄ ꯍꯧꯔꯛꯄꯗꯨꯗ ꯑꯩ ꯀꯨꯝꯊꯔꯒ ꯂꯩꯍꯧꯔꯝꯕ ꯌꯥꯕꯅꯤ ꯀꯔꯤ ꯋꯥꯈꯜꯗ ꯅꯨꯃꯤꯠ ꯑꯗꯨꯗ ꯃꯥꯅ ꯍꯥꯏꯕ ꯌꯥꯔꯨꯕ ꯏꯆꯤꯜꯁꯤꯅ ꯃꯐꯝꯗ ꯍꯥꯏꯗꯣꯛꯀꯦ ꯈꯟꯅ ꯆꯠꯆꯕ ꯋꯥꯍꯩ ꯈꯨꯗꯤꯡꯁꯨ ꯆꯤꯟꯕꯥꯜ ꯀꯥꯡꯊꯣꯛꯄ ꯉꯝꯈꯤꯗꯕ ꯁꯅꯥꯊꯣꯏ ꯇꯥꯐꯤꯡ ꯈꯪꯍꯥꯏ ꯈꯪꯖꯤꯟ ꯑꯣꯏꯅ ꯇꯥꯆꯧ ꯆꯪꯉꯦ ꯀꯞꯄ ꯇꯣꯛꯑꯣ ꯃꯗꯨ ꯍꯦꯛ ꯇꯥꯕꯗ ꯏꯆꯟꯁꯨ ꯈꯨꯂꯩ ꯊꯨꯅ ꯃꯄꯤ ꯇꯩꯊꯣꯛꯆꯩ ꯑꯗꯨꯒ ꯐꯤꯕꯝ ꯁꯦꯝꯂꯒ ꯆꯨꯝꯅ ꯐꯝꯃꯤ ꯄꯥꯔꯤꯁꯨ ꯉꯁꯤꯗꯤ ꯅꯨꯡꯉꯥꯏꯐꯝ ꯑꯃ ꯈꯪꯗ꯭ꯔꯕꯅꯤ ꯈꯥꯕꯒꯤ ꯑꯐꯕ ꯃꯌꯥꯝ ꯑꯗꯨ ꯌꯦꯡꯂꯒ ꯃꯆꯜꯒꯤ ꯂꯥꯏꯕꯛ ꯐꯔꯦ ꯈꯟꯗꯨꯅ ꯍꯔꯥꯎꯖꯔꯝꯕ ꯄꯨꯝꯕ ꯈꯨꯗꯛꯇ ꯃꯥꯡꯈ꯭ꯔꯕꯅꯤ ꯌꯥꯝꯅ ꯇꯞꯊꯕ ꯈꯣꯟꯖꯦꯜꯗ ꯅꯣꯛꯁꯤꯟꯅꯗꯨꯅ ꯍꯥꯏꯔꯛꯏ ꯄꯥꯔꯤꯅ ꯁꯅꯥꯊꯣꯏ ꯀꯩꯅꯣꯝ ꯆꯥꯁꯤꯗꯅ ꯅꯈꯣꯏꯅꯤ ꯗꯨꯀꯥꯟ ꯆꯠꯂꯒ ꯂꯩꯔꯨꯒꯦꯔꯥ ꯁꯅꯥꯊꯣꯏꯅ ꯌꯥꯏꯅꯦ ꯇꯥꯆꯧ ꯏꯆꯟꯁꯦ ꯇꯥꯃꯣ ꯇꯌꯥꯜꯒꯤ ꯗꯨꯀꯥꯟ ꯃꯅꯥꯛꯇ ꯄꯨꯔꯗꯤ ꯑꯆꯥꯄꯣꯠ ꯈꯟꯗꯣꯛ ꯈꯟꯖꯤꯟ ꯇꯧꯕꯗ ꯑꯗꯨ ꯃꯔꯩ ꯌꯦꯠꯅꯔꯗꯧꯅꯤ ꯑꯗꯨꯗ ꯋꯥ ꯈꯔꯁꯨ ꯉꯥꯡꯅꯤ ꯇꯌꯥꯜꯅ ꯑꯗꯨꯅꯦ ꯃꯁꯦ ꯃꯆꯤꯟꯁꯦ ꯋꯥ ꯉꯥꯡꯂꯝꯕꯗꯒꯤ ꯉꯥꯡꯕ ꯂꯦꯞꯄꯗ ꯃꯔꯣꯜ ꯊꯣꯛꯈꯤꯗꯕ ꯇꯥꯔꯦ ꯄꯥꯈꯠꯄ ꯑꯃ ꯌꯥꯎꯔꯦꯅꯦ ꯅꯣꯡ ꯉꯥꯟꯕꯗꯒꯤ ꯅꯨꯃꯤꯠ ꯇꯥꯕ ꯐꯥꯎꯕ ꯏꯃꯨꯡꯗ ꯐꯃꯨꯡꯗ ꯑꯗꯨꯝ ꯇꯌꯥꯜ ꯄꯜꯂꯛꯄꯗꯨꯗ ꯏꯆꯟ ꯈꯨꯗꯛꯇ ꯑꯃꯨꯛ ꯇꯌꯥꯜꯒꯤ ꯋꯥꯈꯜ ꯈꯜꯂꯛꯏ ꯃꯥꯅ ꯄꯉꯥꯡꯗ ꯉꯥꯡꯕꯗ ꯇꯌꯥꯜꯅ ꯅꯣꯛꯂꯒ ꯑꯗꯨꯝ ꯃꯥꯕꯨ ꯌꯦꯡꯗꯨꯅ ꯂꯩꯈꯤꯕ ꯅꯣꯡꯗꯥꯏꯔꯦꯝꯕꯒ ꯅꯪꯒ ꯀꯥꯏꯅꯕ ꯊꯣꯛꯂꯕꯗꯤ ꯑꯩ ꯅꯪꯕꯨ ꯂꯧꯒꯅꯤ ꯇꯠꯇꯅ ꯍꯥꯏꯈꯤꯕꯁꯤꯡꯗꯨ ꯅꯤꯡꯁꯤꯡꯂꯛꯂꯦ ꯄꯥꯔꯤꯅ ꯀꯥꯗ ꯁꯨꯔꯨ ꯁꯨꯔꯨ ꯅꯩꯁꯤꯜꯂꯒ ꯋꯥꯔꯤ ꯑꯃꯨꯛ ꯁꯥꯟꯅꯔꯒ ꯂꯩꯔꯅꯨ ꯅꯈꯣꯏ ꯑꯅꯤꯒꯤ ꯆꯠꯇꯧꯗꯣ ꯐꯖꯜꯂꯨꯀꯣ ꯁꯅꯥꯊꯣꯏꯅ ꯍꯣꯏ ꯇꯥꯆꯧ ꯄꯥꯔꯤ ꯊꯣꯛꯈꯤꯕꯗꯨ ꯃꯥꯗꯤ ꯌꯦꯡꯖꯍꯧꯏ ꯑꯗꯨꯕꯨ ꯏꯆꯟꯗꯤ ꯇꯌꯥꯜꯒꯤ ꯋꯥꯈꯜ ꯈꯟꯕꯗ ꯃꯗꯨ ꯀꯔꯤꯃꯠꯇ ꯈꯪꯕ ꯅꯠꯇꯦ ꯇꯌꯥꯜꯕꯨ ꯅꯨꯡꯁꯤꯕꯒꯤ ꯈꯟꯕ ꯋꯥꯈꯜꯗꯤ ꯅꯠꯆꯗꯦ ꯄꯨꯛꯆꯦꯜ ꯂꯦꯞꯇꯕꯤ ꯑꯃꯅꯤ ꯁꯣꯏꯗꯅ ꯇꯌꯥꯜꯅ ꯈꯜꯂꯝꯒꯅꯤ ꯍꯥꯏꯕ ꯑꯁꯤꯃꯗꯤ ꯃꯁꯥꯅ ꯈꯪꯖꯔꯦ ꯃꯃꯥꯡ ꯊꯛꯇ ꯍꯧꯕꯗꯒꯤ ꯇꯌꯥꯜꯒꯤ ꯃꯐꯝꯗꯗꯤ ꯑꯗꯨꯃꯛ ꯏꯀꯥꯏꯕ ꯅꯪꯗꯨꯅ ꯂꯥꯛꯂꯕꯅꯤ ꯃꯗꯨꯗꯕꯨ ꯃꯇꯧ ꯀꯔꯝꯅ ꯇꯌꯥꯜꯒꯤ ꯃꯥꯡꯗ ꯂꯦꯞꯂꯨꯒꯅꯤ ꯃꯥꯅ ꯃꯪꯂꯤꯕ ꯑꯗꯨ ꯊꯨꯒꯥꯏꯔꯒ ꯁꯅꯥꯊꯣꯏꯅ ꯀꯩꯗꯧꯔꯒꯦ ꯂꯥꯛꯑꯣ ꯗꯨꯀꯥꯟ ꯆꯠꯂꯨꯁꯦ ꯆꯠꯅꯤꯡꯗꯕꯒꯤ ꯃꯤꯠꯌꯦꯡꯒ ꯂꯣꯏꯅꯅ ꯏꯇꯟ ꯇꯟꯊꯅ ꯁꯅꯥꯊꯣꯏ ꯑꯩ ꯆꯠꯅꯤꯡꯗꯦꯗ ꯏꯍꯦ ꯏꯇꯣꯝ ꯆꯠꯇꯣꯏꯕ ꯉꯝꯃꯔꯣꯏ ꯑꯗꯨ ꯑꯣꯏꯗꯤ ꯇꯥꯆꯧꯅ ꯑꯃꯨꯛ ꯑꯩꯕꯨ ꯃꯤꯑꯣꯏꯕꯒꯤ ꯋꯥꯈꯜ ꯈꯟꯕꯤꯗꯅꯕ ꯅꯪ ꯀꯣꯌꯣꯛ ꯄꯨꯊꯣꯛꯅꯕꯅꯦ ꯇꯥꯆꯧꯅ ꯗꯨꯀꯥꯟ ꯆꯠꯂꯨꯁꯨ ꯍꯥꯏꯔꯝꯃꯤꯁꯦ ꯀꯩꯁꯨꯝ ꯆꯥꯅꯤꯡꯉꯝꯃꯣꯏ ꯑꯩ ꯈꯪꯉꯦ ꯑꯩꯕꯨ ꯃꯇꯧ ꯀꯔꯝꯅ ꯇꯥꯃꯣ ꯇꯌꯥꯜꯒꯤ ꯃꯥꯡꯗ ꯂꯦꯞꯄꯣ ꯍꯥꯏꯕꯅꯣ ꯑꯗꯨ ꯑꯗꯥ ꯈꯪꯗꯦ ꯃꯥꯁꯨ ꯑꯗꯨ ꯌꯧꯅ ꯅꯪꯅ ꯈꯜꯂꯤ ꯑꯗꯨꯃꯥꯏꯅꯅꯦ ꯀꯔꯤꯁꯨ ꯈꯜꯂꯝꯃꯣꯏ ꯃꯊꯧꯅꯥ ꯂꯩꯔꯗꯤ ꯃꯥꯁꯨ ꯅꯪꯕꯨ ꯏꯆꯟꯅ ꯑꯍꯣꯡꯕ ꯃꯤꯠꯌꯦꯡ ꯑꯃꯗ ꯌꯦꯡꯉꯛꯄ ꯎꯕꯗ ꯁꯅꯥꯊꯣꯏ ꯉꯥꯡꯂꯝꯕꯗꯨ ꯆꯞ ꯂꯦꯞꯄꯒ ꯐꯝꯂꯝꯕꯗꯒꯤ ꯍꯧꯒꯠꯈ꯭ꯔꯦ ꯑꯗꯨꯒ ꯃꯤꯡꯁꯦꯜ ꯃꯥꯡꯗ ꯂꯩꯔꯤꯕ ꯁꯝꯆꯦꯠꯇꯨ ꯄꯥꯏꯔꯒ ꯐꯃꯨꯡꯗ ꯑꯃꯨꯛ ꯀꯥꯈꯠꯂꯛꯂꯒ ꯏꯆꯟꯒꯤ ꯃꯁꯝ ꯍꯥꯠꯄꯤꯕ ꯍꯧꯔꯛꯂꯦ ꯅꯁꯝ ꯀꯥꯁꯦ ꯁꯨꯡꯍꯥꯠ ꯍꯥꯠꯇ꯭ꯔꯕꯣ ꯅꯪꯕꯣ ꯑꯁ ꯂꯣꯏꯅ ꯀꯦꯟꯕꯗ ꯂꯣꯏꯔꯅꯤ ꯅꯪꯕꯨ ꯅꯁꯝ ꯅꯔꯨꯁꯤꯗꯤ ꯏꯔꯦꯟꯖꯅ ꯍꯥꯠꯄ ꯌꯥꯕꯅꯦ ꯑꯩꯕꯨ ꯅꯪ ꯂꯨꯍꯣꯡꯕꯐꯥꯎ ꯅꯪꯒ ꯂꯩꯕꯅ ꯐꯗꯣꯏꯔꯥ ꯈꯪꯗꯦ ꯁꯅꯥꯊꯣꯏ ꯅꯪꯕꯨ ꯆꯠꯀꯨꯝꯁꯤꯗ ꯍꯦ ꯀꯔꯤꯅꯣ ꯆꯠꯁꯦ ꯂꯥꯛꯑꯣꯕ ꯐꯃꯨꯡꯗ ꯁꯨꯝ ꯂꯩꯁꯤꯟꯅꯕ ꯍꯣꯠꯅꯕꯗ ꯅꯥꯎꯁꯣꯟꯅꯕ ꯇꯥꯔꯦꯕ ꯅꯨꯡꯁꯤꯠ ꯅꯨꯡꯁꯥ ꯈꯔ ꯌꯩꯍꯜꯂꯗꯤ ꯅꯁꯥꯗꯣ ꯇꯦꯛꯈꯠꯂꯛꯄꯁꯨ ꯌꯥꯏ ꯅꯝꯗꯨꯅ ꯐꯃꯨꯡꯗꯒꯤ ꯆꯤꯡꯊꯔꯒ ꯂꯦꯡꯒꯣꯟꯅꯔꯒ ꯊꯣꯛꯃꯤꯟꯅꯔꯛꯂꯦ ꯍꯥꯏꯕꯒ ꯇꯧꯕꯒ ꯅꯨꯡꯁꯤꯠꯁꯨ ꯂꯤꯔꯤ ꯂꯤꯔꯤ ꯁꯤꯠꯂꯝꯃꯤ ꯅꯨꯡꯁꯥꯁꯨ ꯌꯥꯛꯅ ꯁꯥꯕ ꯑꯣꯏꯗꯦ ꯆꯥꯡ ꯑꯃꯗ ꯁꯥꯔꯝꯃꯤ ꯌꯦꯡꯂꯨꯕ ꯈꯨꯗꯤꯡ ꯏꯅꯨꯡꯇ ꯅꯨꯡꯁꯤꯕ ꯏꯐꯗ ꯐꯖꯕ ꯍꯥꯏꯗꯨ ꯑꯣꯏꯔꯦ ꯁꯅꯥꯊꯣꯏꯅ ꯇꯣ ꯑꯩꯅ ꯍꯥꯏꯗ꯭ꯔꯥ ꯉꯁꯤꯗꯤ ꯀꯔꯤ ꯌꯦꯅꯤꯡ ꯊꯥꯗꯧꯅ ꯇꯧꯗ꯭ꯔꯣ ꯅꯨꯡꯁꯤꯠ ꯅꯨꯡꯁꯥꯒꯁꯦ ꯇꯁꯦꯡ ꯂꯥꯎꯗ꯭ꯔꯣꯕ ꯅꯪꯅ ꯋꯥꯅ ꯀꯥꯗ ꯁꯨꯖꯤꯜꯂꯒ ꯂꯩꯔꯨꯔꯒ ꯊꯣꯔꯛꯄꯁꯤꯗꯅꯦ ꯅꯪꯒꯤ ꯅꯁꯥꯗꯣ ꯃꯄꯥꯜ ꯊꯣꯛꯅꯤꯡꯕ ꯄꯣꯛꯅꯅꯕ ꯊꯑꯣꯏꯅ ꯇꯩꯍꯪ ꯑꯄꯨꯅ ꯇꯧꯕ ꯑꯣꯏꯔꯝꯗꯧꯕ ꯃꯥꯟꯗ꯭ꯔꯣꯕ ꯋꯥ ꯉꯥꯡꯁꯤꯜꯂꯒ ꯏꯆꯟꯕꯨ ꯋꯥ ꯉꯥꯡꯅꯕ ꯇꯧꯔꯛꯂꯤꯕꯅꯤ ꯑꯗꯨꯕꯨ ꯏꯆꯟꯗꯤ ꯑꯃꯨꯛꯇ ꯑꯣꯏꯈꯤꯗ꯭ꯔꯤꯕ ꯐꯖꯕꯁꯤꯡ ꯑꯗꯨ ꯌꯦꯡꯂꯤ ꯐꯖꯗ꯭ꯔꯥ ꯅꯪꯅ ꯃꯌꯥꯝꯁꯦ ꯌꯦꯡꯒꯦꯗꯤ ꯈꯟꯗꯦ ꯑꯗꯨꯒ ꯅꯪꯅ ꯏꯃꯨꯡꯗ ꯑꯗꯨꯝ ꯍꯩꯕꯨ ꯍꯩꯅꯕ꯭ꯔꯣꯕ ꯍꯩꯅꯩ ꯍꯩꯅꯒꯅꯤ ꯌꯥꯝꯅ ꯊꯥꯏꯅꯗꯒꯤ ꯌꯥꯝꯅ ꯃꯄꯥꯟ ꯂꯨꯄꯥꯟ ꯊꯣꯛꯇꯅ ꯂꯩꯖꯕꯤ ꯏꯪ ꯇꯞꯆꯕꯤ ꯅꯨꯄꯤꯅꯤꯅ ꯁꯅꯥꯊꯣꯏꯕꯨ ꯀꯧꯖꯒꯦ ꯈꯟꯕꯅꯤ ꯑꯗꯨꯕꯨ ꯀꯧꯖꯒꯦ ꯇꯧꯕꯗꯨ ꯇꯌꯥꯜ ꯎꯕꯗꯒꯤ ꯂꯦꯞꯈꯤ ꯇꯌꯥꯜꯁꯨ ꯏꯆꯟꯗ ꯃꯥꯏꯊꯣꯡ ꯃꯀꯥ ꯂꯥꯝꯅ ꯅꯤꯡꯕ ꯀꯥꯏꯕꯒꯤ ꯃꯥꯏꯊꯣꯡꯒ ꯂꯣꯏꯅꯅ ꯌꯦꯡꯖꯔꯛꯏ
Tayalgi ningba kairaba maithong adu ubada ichan masadu ihei hainingba poktraduna Sanathoigi pambomda chene konchilaga leimaide yenglaga leijai. Tayalgi mideng adu kuikhide migi oikrabani khankhibagira khangde ichanda yenglamba midyengdu Sanathoida oina honglaga tapna hangjarai. Tayalna kaida jatoira na khoyani de Sanathoi mahaki pambomda chena pairaga leiribi ichanbu hairab yengjai aduga Tayalna hangliba wahangdugi paukhum pirai. Sanathoina tamo Tayalgi dukanda sum chaningba yaugrana yengba lakena tauramba. Tayal nokfre taujarai karigino khangde Tayalgi maithong ngasidi asuki matik sakfam hanjili milu anida nupa oijarabasu mirang ihona ubagum tauri madu Sanathoina lana ubagira khanjaduna suktak tauraga munna yengjai. Tayalna oho adudi farene aisu nakhoida lakena lakba horamishini aduga ichanda makhut thillaga wa haige tawbani adubu haiba ngamdabi patatli mitkuplaga. Tayalna aduga ichanse aikoida amta laon haige tawbani hainadringaida noi ani hana thengnare. Mabu kauba lakpani hairakpaduda luktaduna leirambi ichandu Tayalda yengjarai maduda Tayalsu nokmi tauraga lei. Ichanna kei leiragi tamo Tayal ibu kauba wahangdu hanglakpa hek tabada Tayal mamittu pirangtana thumalai mataudu ubada yengba ngamdraduna ichan hanagum leimaida yengki. Sanathoina tamo Tayal Tayal mitluda ningamdabagi mami tarabasu jinbaldadi yauhalaktre. Tayalna kaisu leiba nateda kuigadaba nate noi ani susuribani ngahak changuse yagadauba natro. Sanathoina yaye makhoi ahum Tayalgi yum tamna makhong thangba hawi. Sanathoina Tayal amadi ichangi mayaida chatli mataida chatlibi ichandi wakhal amadani chatliba. Tayalna mabu kauba lakpagi oithokpa yaba maramdu karino khangba ngamnaba honari. Tayalna luhongbadi karam kan tarba. Sanathoina khangdrida tamo Tayal. Tayalna oho ado kuina leigadaba manbra haidi nupa mayumna taksilakpa khotpa yam leinaidana adumbadi leiba lakbraba. Sanathoina ichanda khuningna hairap suraga khummu haibagi mawongda mangakka illi. Ichanna madudi ai thoidokna khangde. Tayalna ado nungaibadi fawe. Sanathoina kaibu tamo Tayal. Tayalna kaisu nateda ichangi boro idoidu matik yam chai Manipur University da oja oisu haina taine chumbra. Sanathoina adubudi chume. Tayalna oja haisidabu ingtapkalidana nungaibasu du male aikhoiga yengnabadadi. Tayalna kolaiba kochidu tabada ichan ikaibana loirabani mabu ehenba yamna pambi taradra khanjai. Lairaba nupadi nupina pambide nungaiba thibada asengba nungaibadi mangkhrabani haininglibani madugi wakhalda pujari ichanadi adubu Tayalna madu khalaga hairaklibre haibadumadi khangdre. Mamit mamai ngaksang ngangsilabani ichan Tayalgi wahaidu khanjinbada. Tayalna kakhalo. Sanathoina hoi kakhalo hairakpada ichan wakhal tarai. Tayalgi mangol dari manakta leptuna leirami. Tayaldi mangol kakhatkrabani. Sanathoisu Tayalgi matung inaduna kakhatkre. Adubu ichandi mangolda kakhatke tawbada kari khalurabano khangde tung hana yengjarai. Hek yengthoubada mangolda kakhatpadi hairunu masadu khongdagi kok fawba tu sungkhiba khanghaude. Sumang matonda mai onthoklaga angakpa sakfamga loinana yengjarai. Ichanna yengliba adugi mamang oirapna bullet ama khamduna leiri.